ꯂꯥꯏ ꯃꯉꯥꯜ꯫ ꯏꯆꯥꯅꯨꯄꯥꯅ ꯃꯨ ꯇꯧꯏ ꯃꯥꯜꯂꯦ꯫ ꯏꯆꯥꯅꯨꯄꯥꯁꯦ ꯃꯨ ꯇꯧꯏ ꯃꯥꯜꯂꯦ꯫ ꯏꯃꯝ ꯃꯝꯃꯦ꯫ ꯁꯣꯝꯗꯁꯨ ꯇꯧꯁꯦ꯫ ꯁꯣꯝꯗ ꯃꯊꯛꯁꯤꯒ꯫ ꯇꯨ, ꯅꯅꯥꯎ ꯇꯧꯏ꯫ ꯇꯧꯔꯣ, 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 ꯇꯧꯔꯣ꯫ ꯌꯦꯡꯉꯦ, ꯕꯥꯔꯗꯦ ꯕꯣꯏ꯫ ꯚꯩꯌꯥꯗ, ꯇꯥꯆꯧꯗ ꯍꯦꯄꯤ ꯕꯥꯔꯗꯦ ꯍꯥꯏꯗꯣꯛꯑꯣꯗꯅ꯫ ꯍꯦꯄꯤ ꯕꯥꯔꯗꯦ꯫ ꯑയ്ꯌꯥ, ꯃꯁꯝꯁꯦ ꯇꯧꯔꯤꯁꯦ ꯌꯦꯡꯉꯨ, ꯃꯁꯝꯁꯦ ꯈ꯭ꯋꯥꯛ ꯁꯥꯡꯉꯦ꯫ ꯍꯧꯖꯤꯛ ꯏꯆꯥꯅꯨꯄꯥ ꯑꯍꯟꯒꯤ ꯕꯥꯔꯗꯦꯅꯦ꯫ ꯑꯗꯨꯅ ꯑꯗꯨꯝ ꯑꯉꯥꯡ ꯃꯌꯥꯝꯁꯤꯡ ꯑꯩꯈꯣꯏ ꯁꯤꯗ ꯂꯩꯕꯀꯣ, ꯕ꯭ꯂꯣꯛꯁꯤꯗ ꯂꯩꯕ ꯑꯉꯥꯡ ꯃꯌꯥꯝꯁꯤꯡꯗꯣ ꯀꯧꯔꯒ ꯑꯗꯨꯝ ꯕꯥꯔꯗꯦ ꯄꯥꯔꯇꯤ ꯃꯆꯥ ꯑꯝꯇ ꯇꯧꯒꯦꯅ ꯇꯧꯕꯅꯦ꯫ ꯑꯗꯨꯅꯦ ꯁꯤꯗ ꯂꯩꯔꯦ꯫ ꯁꯨꯃꯥꯏꯅ ꯁꯨꯝ ꯕꯦꯂꯨꯟꯁꯤꯁꯨ ꯃꯌꯦꯛ ꯁꯦꯡꯅ ꯎꯗ꯭ꯔꯦ, ꯍꯥꯏꯗꯤ ꯆꯝꯃꯟꯈꯤꯅꯀꯣ꯫ ꯕꯦꯂꯨꯟ ꯒ꯭ꯔꯦ ꯀꯂꯔꯒ, ꯀꯩꯅꯣꯒꯅꯦꯕ, ꯀꯔꯤ ꯍꯥꯏꯌꯦ? ꯑꯣꯔꯦꯟꯖ ꯅꯠꯇꯦ, ꯑꯩꯈꯣꯏꯒꯤ ꯌꯦꯜꯂꯣ ꯀꯂꯔ, ꯄꯨꯔꯥ ꯌꯦꯜꯂꯣꯁꯨ ꯑꯣꯏꯕꯗꯣ꯫ ꯑꯗꯨꯅꯦ ꯌꯦꯡꯉꯤꯁꯦ꯫ ꯁꯦ ꯉꯔꯥꯡ ꯑꯍꯟꯕ ꯐꯨꯔꯤꯠ ꯈꯣꯡꯒ꯭ꯔꯥꯎ ꯑꯃ ꯂꯧꯕꯤꯔꯨꯔꯕꯅꯦ꯫ ꯃꯥꯒꯤ ꯐꯨꯔꯤꯠ ꯈꯣꯡꯒ꯭ꯔꯥꯎꯗꯨꯁꯨ ꯍꯥꯟꯅꯒꯤ ꯂꯩꯕꯗꯣ ꯂꯣꯏꯅ ꯆꯥꯗ꯭ꯔꯦ, ꯀꯧꯔꯦꯕ꯫ ꯑꯗꯨꯅ ꯐꯨꯔꯤꯠꯁꯦ ꯑꯃꯒ ꯑꯗꯩ ꯈꯣꯡꯒ꯭ꯔꯥꯎꯁꯦ ꯁꯨꯁ ꯑꯃꯒ ꯂꯧꯕꯤꯔꯨꯔꯦ꯫ ꯁꯤꯅ ꯃꯥꯒꯤꯁꯨ ꯕꯥꯔꯗꯦ ꯌꯧꯔꯛꯇꯣꯔꯦꯗ꯫ ꯃꯥꯒꯤꯁꯨ ꯗꯤꯁꯦꯝꯕꯔꯗ ꯕꯥꯔꯗꯦ ꯌꯧꯔꯛꯑꯅꯤ꯫ ꯀꯩꯗꯧꯔꯤꯅꯣꯅꯦ? ꯀꯔꯤ ꯃꯥ ꯐꯨꯔꯤꯠ ꯑꯍꯟꯕ ꯂꯤꯠꯄꯁꯤꯒ ꯐꯤ ꯑꯍꯟꯕ ꯊꯣꯡꯕꯁꯤꯗꯀꯣ, ꯃꯥ ꯀꯔꯤꯅꯣ ꯍꯥꯏꯅ ꯌꯦꯡꯉꯤꯕ꯫ ꯃꯃꯥꯁꯦ ꯐꯤ ꯑꯍꯟꯕꯒ ꯊꯣꯡꯉꯦ ꯀꯩꯗꯧꯔꯒꯦ? ꯃꯃꯥꯁꯦ ꯀꯩꯗꯧꯔꯤꯅꯣ ꯍꯥꯏꯅ ꯌꯦꯡꯉꯤꯕ꯫ ꯃꯨꯟ ꯃꯨꯟꯅ ꯌꯦꯡꯗꯣꯏꯕ ꯃꯥ꯫ ꯁꯥ, ꯃꯤ ꯂꯥꯛꯄ ꯍꯧꯅꯔꯅꯤ꯫ ꯑꯦ, ꯍꯟꯗꯛꯀꯤꯁꯤꯁꯨ ꯏꯁꯄꯥꯏꯗꯔ ꯑꯣꯏꯔꯦ ꯁꯤꯗꯤ꯫ ꯕꯥꯔꯗꯦ ꯄꯥꯔꯇꯤꯒꯤ ꯃꯤ ꯃꯌꯥꯝ ꯑꯃ ꯂꯥꯛꯑꯦꯁꯦ, ꯑꯉꯥꯡ ꯃꯌꯥꯝ ꯑꯃꯁꯨ, ꯁꯤꯗꯁꯨ ꯑꯉꯥꯡ ꯃꯆꯥ ꯃꯆꯥ ꯆꯦꯟꯕꯁꯤꯡꯁꯤꯗꯤ ꯃꯃꯥ ꯃꯃꯥ ꯂꯣꯏ ꯀꯧꯔꯦ꯫ ꯑꯩꯈꯣꯏ ꯁꯤꯗ ꯂꯩꯔꯦꯁꯦ, ꯑꯩꯈꯣꯏ ꯖꯣꯍꯥꯟ ꯂꯩꯔꯦ, ꯖꯥꯖꯕꯤꯌꯥ ꯂꯩꯔꯦ, ꯃꯃꯥ ꯂꯩꯔꯦ, ꯁꯤꯅ ꯃꯅꯥꯎꯅꯨꯄꯤ ꯇꯣꯝꯕꯤꯅꯤ꯫ आ जाओ। ꯑꯉꯥꯡ ꯈꯔ ꯁꯣꯝꯗ꯫ तुम लोग आ जाओ अंदर, अंदर आ जाओ। चलो, चलो, आ जाओ, केक काटेंगे अभी। अभी केक काटेंगे, आ जाओ। आ जाओ, वीडियो में। ꯀꯌꯥ ꯂꯝ ꯍꯦꯜꯂꯤꯅꯣ ꯌꯦꯡꯉꯨ꯫ आ जाओ, आ जाओ, बैठ जाओ, बैठ जाओ। बैठो, बैठो। इधर बैठो। नाटक बस कर रहा है। अभी केक काटेंगे। बर्थडे बॉय, बर्थडे बॉय, इधर आ जाओ। मोबाइल बंद करो अभी। मोबाइल बंद करो। अरे, अभी केक कटेंगे। ꯃꯌꯥꯝ ꯀꯦꯛ ꯄꯨꯊꯣꯔꯛꯑꯒꯦ꯫ ꯁꯤ ꯆꯤꯡꯊꯣꯛ꯫ अरे वाह। ꯀꯗꯥꯏꯗꯒꯤ? ꯃꯅꯤꯡ꯫ ꯑꯗ꯫ ꯍꯥ? इधर ना? आंटी, और लगाओ, वो गिर जाएगी। हाँ। हाँ। छोटे से बच्चे हैं। और साइड, और साइड। शर्मा के खड़े हैं। उर्मी, आओ, खड़े हो जाओ। सेंटर में एक लगा देंगे। हाँ, हाँ, लगा दो। ये चलते हैं स्पाइडरमैन, स्पाइडरमैन बना लेंगे। सारे बच्चे, छोटे छोटे बच्चे जो हैं, इधर आ जाओ। हाँ। खड़े हो जाओ, इधर खड़े हो जाओ। अरे, जोहान, जोहान, ꯅꯪꯁꯨ, ꯖꯣꯍꯥꯟ, ꯅꯪꯁꯨ ꯂꯦ꯫ ꯑꯗꯣ, ꯖꯣꯍꯥꯟ, ꯂꯥꯛꯑꯣ, ꯅꯪꯁꯨ ꯂꯥꯛꯑꯣ꯫ ꯗꯗꯥ, ꯗꯗꯥ, ꯗꯗꯥ ꯃꯅꯥꯛꯇ, ꯗꯗꯥ ꯃꯅꯥꯛꯇ ꯂꯥꯛꯑꯣ꯫ छोटे बच्चों को बुलाया हुआ। आप तो छोटे ही हो यार। आप एट्थ के हो यार। आप एट्थ के हो, लेकिन छोटी हाइट में जाओ यार। क्या फर्क है? हाँ, चल, चलो, मैं भी चलता हूँ, चल, चल, भी चल। चलो, चलो, अभी कौन गाना गाएगा, अभी बताओ। ꯌꯦꯡꯉꯣ, ꯑꯁꯤ ꯀꯦꯛꯁꯦ ꯎꯍꯜꯂꯣ꯫ ꯀꯦꯛꯁꯦ ꯎꯍꯜꯂꯣ ꯐꯖꯅ ꯇꯧꯅ꯫ ꯑꯉꯥꯡꯁꯤꯡ ꯎꯍꯜꯂꯣ꯫ ꯑꯉꯥꯡꯁꯤꯡꯁꯦ ꯎꯍꯜꯂꯣ꯫ चलो, अभी गाना गाएंगे सब लोग, ठीक है? चलो, चलो। Happy birthday to you. Happy birthday to you. Happy birthday, dear. May God clapping करो। God bless you. नहीं पढ़ रहा बच्चे। ओए, ओए, इसको तू रख ले भाई। तू रख ले, रख ले। तू रख भाई, हमको नहीं चाहिए। अबे वो बच्चे छोटे छोटे, शर्म कर लेना। तो आप भी शर्म कर ले। नहीं तो थोड़ा। छी यार, दे मुंह पे। छी यार। ꯅꯪ ꯊꯧꯅꯦ, ꯅꯪ ꯊꯧꯅꯦ꯫ ꯌꯦꯡꯉꯦ, ꯌꯦꯡꯉꯦ꯫ ꯇꯧꯔꯤꯁꯦ ꯌꯦꯡꯉꯨ꯫ ꯃꯥꯏ ꯇꯥꯆꯧꯅ ꯇꯧꯔꯤꯁꯦ ꯌꯦꯡꯉꯨ꯫ ꯁꯥꯟꯅꯕꯁꯦ ꯃꯥ ꯍꯔꯥꯎꯔꯤꯕ ꯀꯣꯏꯇꯥꯟ ꯇꯥꯟꯅ ꯀꯣꯏꯆꯦꯟ ꯆꯦꯜꯂꯤ ꯌꯦꯡꯉꯨ꯫ ꯅꯣꯛ ꯅꯣꯛ ꯍꯔꯥꯎꯔ ꯆꯦꯜꯂꯤꯕ꯫ ꯇꯧꯔꯣ, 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 ꯇꯧꯔꯣ꯫ ꯅꯣꯛꯑꯣꯗꯅ꯫ ꯃꯣꯕꯥꯏꯜ ꯍꯦꯛ ꯄꯨꯊꯣꯔꯛꯑꯗꯤ ꯅꯣꯛꯑꯔꯣꯏ꯫ ꯇꯧꯏ ꯌꯦꯡꯉꯨ, ꯇꯧꯏ ꯌꯦꯡꯉꯨ꯫ ꯀꯩꯗꯩꯅꯣꯗꯣ? ꯉꯥꯏꯈꯣ, ꯇꯧꯅꯨ, ꯇꯧꯅꯨ, ꯇꯧꯅꯨ꯫ ꯑꯃꯨꯛ ꯃꯃꯥꯏ ꯁꯨꯖꯟ ꯇꯥꯔꯦ꯫ ꯆꯦꯟꯒꯦ, ꯑꯃꯨꯛ ꯆꯦꯟꯒꯦ, ꯑꯃꯨꯛ ꯆꯦꯟꯒꯦ, ꯑꯃꯨꯛ ꯆꯦꯟꯒꯦ꯫ ꯐꯦꯟ ꯊꯥꯔꯛꯀꯅꯨ, ꯉꯥꯏꯈꯣ꯫ ꯑꯁ꯫ ꯆꯧ ꯀꯩꯗꯩꯅꯣꯅꯦ? ꯆꯧ ꯀꯩꯗꯧꯏꯕ? ꯅꯪꯁꯨ ꯇꯧꯅꯤꯡꯉꯤꯔꯣ? ꯏꯁ, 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 ꯀꯣꯏꯆꯦꯟ ꯆꯦꯜꯂꯤꯁꯦ꯫ ꯑꯗꯣꯝꯗ ꯆꯠꯈꯤꯅꯨ, ꯑꯗꯣꯝꯗ ꯆꯠꯈꯤꯅꯨ꯫ ꯃꯦꯠꯇꯣ ꯐꯖꯅ ꯁꯦꯝꯃꯨ, ꯃꯦꯠꯇꯣ ꯐꯖꯅ ꯁꯦꯝꯃꯨ꯫ ꯂꯦꯞꯍꯜꯂꯨ, ꯂꯦꯞꯍꯜꯂꯨ, ꯏꯟꯊꯤ ꯂꯦꯞꯍꯜꯂꯨ꯫ ꯑꯗꯨꯃꯥꯏꯅ ꯃꯈꯨꯠꯇꯣ ꯆꯤꯡꯈꯠꯀꯅꯨ, ꯈꯨꯠ ꯌꯦꯡꯉꯨ, ꯍꯨꯛꯇꯣꯛ ꯇꯥꯔꯦ ꯑꯩꯃ꯫ ꯁꯛꯀꯟ ꯍꯨꯛꯇꯣꯛꯀꯅꯤ꯫ ꯂꯥꯛꯑꯣ, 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 ꯂꯥꯛꯑꯣ꯫ ꯆꯧ, ꯆꯧ ꯇꯥꯟꯅꯔꯦ, ꯆꯧ ꯇꯥꯟꯅꯔꯦ꯫ ꯆꯦꯜꯂꯨ, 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 ꯆꯦꯜꯂꯨ꯫ ꯆꯦꯜꯂꯧꯅꯤ, ꯆꯦꯜꯂꯧꯅꯤ꯫ ꯍꯩꯃꯥ, ꯍꯩꯃꯥ, ꯁꯣꯝꯗ ꯅꯠꯇꯦ, ꯃꯝꯃꯤꯗꯣꯟꯗꯗꯤ꯫ ꯁꯣꯝꯗ ꯅꯠꯇꯦ꯫ ꯁꯤꯂꯥ, ꯁꯤꯂꯥ꯫ ꯁꯣꯝꯗ, ꯁꯣꯝꯗ꯫ ꯁꯣꯝꯗ ꯄꯨꯔꯛꯎꯅꯦ꯫ ꯀꯔꯤꯒꯤꯅꯣ ꯏꯃꯝ ꯃꯝꯃꯤꯁꯤꯕꯣ? ꯂꯥꯏꯁꯤ ꯏꯃꯝ ꯃꯝꯃꯤꯁꯤ ꯀꯩꯗꯧꯔꯤꯅꯣ ꯁꯤ? ꯏꯃꯝ ꯃꯝꯃꯤ ꯀꯩꯒꯤꯅꯣ ꯁꯤꯕꯣ? ꯃꯤꯁꯤꯡꯁꯦ ꯏꯃꯝ ꯃꯝꯃꯤ꯫ ꯁꯨ ꯇꯧꯁꯦ꯫ ꯂꯥꯏ ꯃꯉꯥꯜ꯫ ꯏꯆꯥ ꯅꯨꯄꯥꯅ ꯃꯨ ꯇꯧꯏ ꯃꯥꯜꯂꯦ꯫ ꯏꯆꯥ ꯅꯨꯄꯥꯁꯦ ꯃꯨ ꯇꯧꯏ ꯃꯥꯜꯂꯦ꯫ ꯏꯃꯝ ꯃꯝꯃꯤ ꯁꯤꯅ꯫ ꯁꯣꯝꯗꯁꯨ ꯇꯧꯁꯦ꯫ ꯁꯣꯝꯗ ꯃꯁꯛꯁꯤꯒ꯫ ꯇꯨ, ꯅꯅꯥꯎ ꯇꯧꯏ꯫ ꯇꯧꯔꯣ, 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 ꯇꯧꯔꯣ꯫ ꯅꯣꯏꯕ꯫ ꯇꯞꯅ, ꯇꯞꯅ꯫ ꯅꯨꯡꯗꯥꯡꯅꯤ, ꯅꯨꯡꯗꯥꯡꯅꯤ꯫ ꯂꯥꯎꯒꯅꯨ꯫ ꯃꯈꯣꯟ ꯍꯧꯍꯟꯒꯅꯨ꯫ ꯑꯃꯨꯛ ꯇꯥꯟꯅꯔꯦ, ꯑꯃꯨꯛ ꯇꯥꯟꯅꯔꯦ, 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 ꯇꯥꯟꯅꯔꯦ꯫ ꯍꯔꯥꯎꯔꯤꯁꯤ ꯌꯦꯡꯉꯨ꯫ ꯍꯔꯥꯎꯔꯤꯁꯤ ꯌꯦꯡꯉꯨ, ꯍꯔꯥꯎꯔꯤꯁꯤ ꯌꯦꯡꯉꯨ꯫ ꯂꯥꯛꯑꯣ, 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 ꯁꯤꯗ ꯂꯥꯛꯑꯣ, ꯑꯃꯨꯛ ꯍꯧꯔꯣ, ꯑꯃꯨꯛ ꯍꯜꯂꯣ꯫ ꯋꯥꯔꯅꯤ, ꯐꯖꯅ ꯄꯣꯞ ꯇꯥ ꯇꯨꯝꯗ꯭ꯔꯣꯃꯤꯁꯦ꯫ ꯂꯥꯛꯑꯣ, ꯂꯥꯛꯑꯣ꯫ ꯉꯁꯥꯏꯗꯤ ꯁꯥꯟꯅꯈꯠꯂꯛꯏꯅꯤ, ꯉꯁꯥꯏꯗꯤ ꯀꯣꯏꯆꯦꯟ ꯆꯦꯟ ꯁꯥꯟꯅꯈꯠꯂꯛꯏꯅꯤꯁꯦ꯫ ꯀꯨꯏꯔꯃꯤ ꯁꯥꯟꯅꯔꯛꯏꯁꯦ ꯃꯥꯅ꯫ ꯋꯥꯗꯤ ꯋꯥꯔꯝꯗ꯭ꯔꯣꯕꯅꯤ꯫ ꯁꯣꯝꯗ ꯄꯨꯔꯛꯎꯅꯦ꯫ ꯅꯪ ꯑꯗꯣꯝꯗꯇ ꯆꯪꯁꯤꯜꯍꯜꯂꯤ꯫ ꯁꯣꯝꯗ ꯄꯨꯔꯛꯎꯅꯦ꯫ ꯁꯣꯝꯗ, ꯌꯥ꯫ ꯏꯒꯤꯅꯥꯅ ꯄꯝꯃꯤꯕ, ꯆꯧꯅ ꯄꯝꯃꯤꯕ, ꯆꯧ ꯄꯝꯃꯤꯕ, ꯑꯩꯈꯣꯏ ꯃꯌꯥ ꯑꯅꯤꯁꯦ ꯊꯤꯟꯗꯣꯛꯏꯖꯕꯁꯦ꯫ ꯏꯁ, ꯅꯞ ꯆꯣꯔꯦꯅꯦ꯫ ꯅꯞ ꯆꯣꯔꯦꯅꯦ꯫ ꯂꯣꯛ ꯊꯨꯡꯕꯅꯤꯅ꯫ ꯆꯧ ꯐꯥꯔꯣ, ꯆꯧ ꯐꯥꯔꯣ, ꯆꯧ ꯇꯥꯟꯅꯔꯣ, ꯆꯧ ꯇꯥꯟꯅꯔꯣ꯫ ꯆꯦꯜꯂꯣ, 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 ꯆꯦꯜꯂꯣ꯫ ꯆꯦꯜꯂꯣ, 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 ꯆꯦꯜꯂꯣ꯫ ꯃꯈ꯭ꯋꯥꯡ, ꯃꯈꯣꯡꯒ ꯈ꯭ꯋꯥꯡꯒ ꯈꯨꯔꯨꯒ ꯅꯝꯃꯤꯁꯦ꯫ ꯄꯄꯥꯅ ꯁꯣꯝꯗ ꯄꯣꯞ ꯇꯥ ꯂꯩꯔꯦ꯫ ꯁꯤꯂꯥ, ꯁꯤꯂꯥ, ꯁꯤꯂꯥ꯫ ꯆꯥꯇꯣꯝꯕ, ꯆꯥꯇꯣꯝꯕ꯫ ꯑꯩꯌꯥ, ꯑꯩꯌꯥ, ꯀꯩ ꯄꯤꯕ? ꯆꯧꯒꯤ ꯐꯨꯔꯤꯠꯅꯤ ꯁꯤ ꯃꯅꯨꯡꯗ ꯂꯤꯠꯂꯤꯁꯦ꯫ ꯐꯨꯔꯤꯠꯁꯤ ꯈꯔ ꯁꯥꯡꯉꯤꯕ꯫ ꯆꯥꯟꯅꯔꯦ ꯃꯉꯣꯟꯗ꯫ ꯆꯧꯒꯤ ꯐꯨꯔꯤꯠꯅꯤꯁꯦ ꯃꯥ ꯂꯤꯠꯂꯤꯁꯦ꯫ ꯃꯐꯩꯒꯟ ꯆꯧꯒꯤ ꯐꯨꯔꯤꯠꯁꯤꯁꯨ ꯏꯁꯀꯥꯔ ꯇꯧꯅ꯫ ꯏꯁꯀꯥꯔ ꯇꯧꯅ꯫ ꯇꯨꯔꯁꯨ ꯑꯗꯨꯝ ꯍꯧꯒꯠꯇꯣꯏ ꯃꯐꯝꯁꯤ꯫ ꯃꯥꯁꯨ ꯅꯨꯡꯉꯥꯏꯖꯔꯤ, ꯍꯔꯥꯎꯖꯔꯤꯅꯤ ꯁꯤ ꯁꯥꯟꯅꯔꯤꯁꯦ꯫ ꯂꯥꯛꯑꯣ, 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 ꯆꯦꯜꯂꯦ, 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 ꯆꯦꯜꯂꯦ꯫ ꯑꯦꯍꯦ, ꯐꯔꯦ, ꯐꯔꯦ, ꯂꯣꯏꯁꯜꯂꯁꯤꯔꯣ? ꯋꯥꯔꯦ, ꯋꯥꯔꯦ꯫ ꯂꯣꯏꯁꯜꯂꯁꯤ, ꯇꯨꯝꯃꯁꯤꯔꯣ? ꯆꯥꯇꯣꯝꯕ, ꯇꯨꯝꯃꯁꯤꯔꯣ? ꯂꯥꯛꯑꯣ, ꯃꯥ ꯁꯥꯟꯅꯅꯤꯡꯉꯤꯅꯦ, ꯃꯥ ꯁꯥꯟꯅꯅꯤꯡꯉꯤꯅꯦ꯫ ꯌꯥꯔꯦ, ꯌꯥꯔꯦ, ꯅꯥꯟꯊꯨꯅꯤ, ꯅꯥꯟꯊꯨꯅꯤ, ꯇꯞꯅ ꯊꯝꯃꯨ, ꯇꯞꯅ ꯊꯝꯃꯨ꯫ ꯌꯥ꯫ ꯆꯦ, ꯇꯨꯝꯃꯁꯤꯀꯣ? ꯇꯨꯝꯃꯁꯤ꯫ ꯆꯥ, ꯂꯥꯛꯑꯣ, ꯇꯨꯝꯃꯁꯤ, ꯂꯥꯛꯑꯣ꯫ ꯂꯣꯏꯁꯤꯜꯂꯁꯤ꯫ ꯕꯥꯏ ꯕꯥꯏ꯫ ꯕꯥꯏ ꯕꯥꯏ ꯇꯧꯔꯣ, ꯁꯣꯝꯗ ꯕꯥꯏ ꯕꯥꯏ, ꯕꯥꯏ ꯕꯥꯏ꯫ ꯕꯥꯏ ꯇꯧꯔꯣ, ꯕꯥꯏ ꯇꯧꯔꯣ꯫ ꯆꯥꯇꯣꯝꯕ, ꯕꯥꯏ ꯇꯧꯔꯣꯁꯦ꯫ ꯆꯦ, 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 ꯆꯦ꯫ ꯕꯥꯏ ꯇꯧꯔꯣ꯫ ꯕꯥꯏ ꯇꯧꯔꯣ, ꯕꯥꯏ ꯕꯥꯏ꯫ ꯕꯥꯏ ꯕꯥꯏ ꯇꯧꯔꯛꯑꯣ꯫ ꯕꯥꯏ ꯕꯥꯏ꯫ ꯑꯩꯈꯣꯏ ꯕꯥꯏ ꯕꯥꯏ꯫ Good night. ꯁꯦ, ꯇꯨꯝ ꯆꯪꯉꯦ, ꯃꯥꯏ ꯃꯀꯣꯟꯗ ꯆꯪꯈ꯭ꯔꯦ ꯁꯦ꯫ ꯁꯦ, ꯃꯀꯣꯟꯗ ꯆꯪꯈ꯭ꯔꯦ ꯁꯦ, ꯃꯀꯣꯟ ꯆꯪꯈ꯭ꯔꯦ ꯁꯦ꯫ ꯃꯆꯦ, ꯃꯆꯦ, ꯃꯆꯦ ꯑꯣꯟꯊꯗꯣꯏꯅꯤ, ꯄꯥꯏꯌꯨꯀꯣ꯫ ꯂꯦꯡꯉꯨ, ꯀꯩꯅꯣ ꯇꯧꯅꯨ꯫ ꯁꯤꯗꯒꯤ ꯀꯌꯥꯔꯛ ꯅꯥꯟꯊꯨꯔꯦ? ꯑꯣꯟꯊꯔꯦ꯫ ꯁꯝꯖꯦꯠ ꯄꯥꯏꯈ꯭ꯔꯦ꯫ ꯍꯧꯖꯤꯛ ꯑꯐꯪ ꯑꯐꯪ ꯄꯥꯏꯅ ꯂꯪꯊꯔꯛꯇꯣꯏꯅꯤ ꯃꯥ ꯇꯧꯗꯣꯏꯁꯦ꯫ ꯍꯧꯖꯤꯛ ꯑꯐꯪ ꯑꯐꯪ ꯄꯥꯏꯅ ꯃꯥ ꯂꯪꯊꯔꯛꯇꯣꯏꯅꯤ ꯍꯥꯏꯕ ꯇꯧꯗꯣꯏꯁꯦ ꯃꯥ꯫ ꯃꯈꯥ ꯅꯠꯇꯦ, ꯃꯊꯛꯇ ꯊꯥꯡꯒꯠꯄꯤꯔꯣ, ꯇꯨꯝꯗ꯭ꯔꯣꯕꯅꯤ꯫ ꯐꯃꯨꯡ ꯀꯥꯈꯠꯂꯣ꯫ ꯂꯥꯎ, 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 ꯂꯥꯎ꯫ ꯊꯥꯡꯒꯠꯄꯤꯔꯣ, ꯇꯨꯝꯃꯗ꯭ꯔꯣꯕꯅꯤ꯫ ꯍꯤꯗꯥꯛ ꯄꯤꯖꯒꯦ꯫ ꯊꯥꯡꯒꯠꯄꯤꯔꯣ ꯍꯥꯏꯕ꯫ ꯃꯁꯤꯅꯤ ꯇꯜꯂꯤꯁꯦ ꯂꯥꯎꯅꯕꯁꯦ꯫ ꯅꯪ ꯀꯩꯒꯤ ꯃꯌꯥ ꯆꯤꯛꯁꯜꯂꯤꯅꯣꯅꯦ? ꯃꯌꯥ ꯀꯩꯒꯤ ꯆꯤꯛꯁꯜꯂꯤꯅꯣꯅꯦ? ꯁꯣꯝꯗ, ꯁꯣꯝꯗ, ꯁꯣꯝꯗ ꯀꯔꯤꯗ ꯎꯪꯉꯤꯅꯣꯅꯦ? ꯃꯃꯥꯗ꯫ ꯆꯥꯇꯣꯝꯕ, ꯆꯥꯇꯣꯝ꯫ ꯑꯌꯥ, ꯁꯤꯅ ꯃꯊꯛꯇ ꯊꯥꯡꯒꯠꯄꯤꯔꯣꯁꯦ꯫ ꯊꯥꯡꯒꯠꯄꯤꯔꯣꯁꯦ꯫ ꯅꯅꯥꯎꯗꯣ ꯊꯥꯡꯒꯠꯄꯤꯔꯣ꯫ ꯊꯥꯡꯒꯠꯄꯤꯔꯣ ꯅꯅꯥꯎꯗꯣ꯫ ꯅꯅꯥꯎꯗꯣ ꯊꯥꯡꯒꯠꯄꯤꯔꯣ ꯍꯥꯏꯕ꯫ ꯃꯊꯛꯇ ꯊꯥꯡꯒꯠꯄꯤꯔꯣ ꯅꯨꯛꯇꯣ꯫ ꯗ꯭ꯔꯣꯌꯔꯁꯦ ꯑꯣꯈꯥꯏꯗꯅ ꯃꯥꯅ ꯑꯃꯨꯛꯇ ꯂꯣꯏꯔꯕꯅꯤ꯫ ꯄꯣꯠ ꯆꯩ ꯑꯝꯇ ꯊꯝꯕ ꯌꯥꯗ꯭ꯔꯕꯅꯤ꯫ ꯇꯨ, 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 ꯃꯆꯤ, ꯃꯆꯤ, ꯃꯆꯤ꯫ ꯆꯞꯀꯅꯤ, ꯆꯞꯀꯅꯤꯀꯣ, ꯈꯨꯠ ꯆꯞꯀꯅꯤ꯫ ꯊꯥꯡꯒꯠꯂꯣ ꯍꯥꯏꯕ꯫ ꯃꯊꯛꯇ ꯊꯥꯡꯒꯠꯂꯛꯑꯣ꯫ ꯇꯞꯅ ꯇꯧ ꯊꯥꯡꯒꯠꯂꯣ, ꯊꯣꯡꯒꯥꯏꯔꯛꯀꯅꯤ꯫ ꯊꯣꯡꯒꯥꯏꯅꯤ꯫ ꯂꯥ, ꯂꯥ, ꯂꯥ꯫ ꯏꯁ, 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 ꯏꯁ꯫ ꯂꯥ, ꯂꯥ, ꯂꯥ꯫ ꯂꯥ, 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 ꯂꯥ꯫ ꯆꯦ, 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 ꯗꯥꯛ ꯊꯛꯇꯣꯛꯇꯣꯏ ꯃꯤꯁꯦ, ꯑꯩꯈꯣꯏ ꯗꯥꯛ ꯊꯛꯇꯣꯛꯇꯣꯏꯕ꯫ ꯗꯥꯛ ꯊꯛꯇꯣꯛꯇꯣꯏꯕ꯫ ꯁꯣꯝꯗ ꯑꯃꯨꯛ ꯄꯥꯏꯊꯈꯤꯅꯤꯀꯣ꯫